ꯏꯒꯨ, ꯁꯨꯔꯨ ꯀꯔꯣ꯫ ꯑꯦ, ꯑꯟꯇꯂꯤꯌꯥ ꯆꯥꯔꯣ꯫ ꯑꯗꯨ ꯉꯥꯛꯇ ꯄꯥꯏꯌꯣꯕ꯫ ꯂꯣꯏ ꯈꯣꯏꯔꯝꯃꯣ꯫ ꯌꯥꯔꯦ, ꯑꯣꯀꯦ, ꯑꯣꯀꯦ꯫ Good morning, guys. Welcome back to my channel. ꯃꯌꯥꯝ ꯅꯨꯡꯉꯥꯏꯕꯤꯔꯦꯅ ꯈꯜꯂꯤ꯫ ꯉꯁꯤꯗꯤ ꯃꯉꯥꯅꯤ ꯆꯥꯛꯀꯧꯕ꯫ ꯑꯗꯨꯅ ꯍꯣꯔꯦꯟ ꯃꯉꯥꯅꯤ ꯆꯥꯛꯀꯧꯕ ꯂꯣꯏꯔꯒ ꯃꯣꯏ ꯍꯣꯔꯦꯟ ꯄꯨꯡ 5 ꯃꯤꯅꯤꯠ 20ꯒꯤ ꯐ꯭ꯂꯥꯏꯠꯇ ꯆꯠꯈ꯭ꯔꯅꯦꯕꯀꯣ꯫ ꯑꯗꯨꯅ ꯍꯧꯖꯤꯛ ꯍꯣꯇꯦꯜꯗ ꯆꯠꯂꯤ꯫ ꯍꯣꯇꯦꯜꯗꯒꯤ ꯏꯆꯟꯅꯨꯄꯤꯒ ꯏꯆꯟꯅꯨꯄꯥꯒꯗꯣ ꯃꯕꯥꯅꯤ ꯒꯥꯔꯤ ꯑꯃꯃꯝꯗ ꯑꯩꯈꯣꯏ ꯌꯨꯝꯂꯣꯝꯗ ꯍꯥꯏꯊꯈꯤꯗꯧꯕꯀꯣ, ꯑꯗꯨꯒꯤ ꯆꯠꯂꯤ꯫ ꯂꯐꯣꯏꯁꯦ ꯂꯣꯜꯂ ꯅꯪ ꯂꯩꯔꯛꯏꯔꯥ? ꯃꯣꯏ ꯍꯥꯞꯄꯩꯔꯥ? ꯑꯅꯤ ꯏꯅꯝꯃ ꯔꯣꯁꯅꯤꯒ ꯑꯗꯨꯏꯗꯤ ꯆꯜꯂꯅꯤ ꯍꯥꯏꯕ꯫ ꯌꯥꯅꯤꯗ ꯑꯗꯨꯗꯤ꯫ ꯑꯗꯨꯁꯨ ꯂꯩꯕꯅꯤꯅ꯫ ꯑꯗꯨꯗꯤ ꯑꯗꯨꯝ ꯆꯜꯂꯅꯤ ꯑꯩꯈꯣꯏꯒꯤꯗꯣ꯫ ꯑꯣ, ꯆꯜꯂꯅꯤ ꯑꯗꯨꯗꯤ꯫ ꯅꯣꯏ ꯑꯃ, ꯑꯅꯤ, ꯑꯍꯨꯝ, ꯃꯔꯤ꯫ ꯑꯣ, ꯆꯨꯝꯃꯤ, ꯆꯨꯝꯃꯤ, ꯆꯜꯂꯅꯤ꯫ ꯈꯖꯤꯛ ꯌꯥꯎꯗ꯭ꯔꯁꯨ ꯌꯥꯔꯅꯤ꯫ ꯕꯣꯔ ꯄꯨꯗꯧꯕꯩꯅ꯫ ꯑꯗꯨꯅ ꯒꯥꯔꯤꯗ ꯂꯣꯏꯅꯃꯛ ꯆꯜꯂꯅꯤ꯫ ꯑꯩꯈꯣꯏ ꯀꯥꯟꯆꯤꯁꯨ ꯂꯩ ꯂꯩꯔꯝꯃꯦ꯫ ꯋꯥꯠꯂꯒꯁꯨ ꯑꯩꯈꯣꯏ ꯀꯥꯟꯆꯤꯒꯤꯗ ꯇꯣꯡꯉꯁꯨ ꯌꯥꯔꯦ꯫ ꯈꯖꯥꯏ ꯌꯧꯔꯤ꯫ ꯅꯣꯏꯗꯨꯒꯤ ꯍꯧꯖꯤꯛꯇꯤ ꯈꯖꯥꯏ ꯌꯧꯔꯤ꯫ ꯐꯣꯇꯣꯕꯨꯗꯤ ꯁꯦꯝ ꯌꯥꯏ, ꯚꯤꯗꯤꯑꯣꯗ꯫ ꯆꯦꯔꯪꯗ ꯍꯥꯞꯄꯨꯔꯣꯅ ꯆꯦꯔꯪꯗ ꯄꯤꯔꯛꯄꯅꯤꯅꯦ꯫ ꯅꯠꯇꯦ, ꯁꯤ ꯍꯥꯞꯄꯁꯨ ꯌꯥꯕ ꯌꯥꯏ꯫ ꯁꯝꯖꯜꯂꯝꯃꯤꯅꯦ, ꯁꯝꯖꯜꯂꯤꯅꯦꯕ꯫ ꯚꯥꯞ ꯑꯣꯏꯔꯨꯗꯕꯗꯣ꯫ ꯑꯗꯨꯅ ꯄꯨꯡ 11 ꯇꯥꯒꯗꯕ ꯃꯤꯅꯤꯠ 5 ꯋꯥꯠꯂꯤꯀꯣ꯫ ꯑꯥ ꯌꯧꯕ 11 ꯃꯤꯅꯤꯠ 15, 20 ꯆꯠꯂꯅꯤ꯫ ꯆꯥꯛ ꯆꯥꯕꯗꯤ ꯑꯗꯨꯝ 12, 12 ꯈꯔ ꯍꯦꯜꯂꯞꯇ ꯑꯗꯨꯝ ꯆꯥꯔꯅꯦꯕꯀꯣ꯫ ꯅꯪꯅꯤꯗꯀꯣ, ꯑꯗꯨꯒꯤꯅꯤ꯫ ꯍꯣꯏ, ꯍꯣꯏ, ꯄꯨꯡ 5 ꯃꯤꯅꯤꯠ 20ꯒꯤ ꯐ꯭ꯂꯥꯏꯠ ꯍꯥꯏꯁꯦ ꯄꯨꯡ 4, 4 ꯃꯤꯅꯤꯠ 10, ꯊꯦꯡꯉꯗ 4 ꯃꯤꯅꯤꯠ 15ꯗꯤ ꯃꯣꯏ ꯊꯣꯛꯇꯕ, ꯃꯣꯏ ꯑꯦꯌꯥꯔꯄꯣꯔꯠ ꯃꯅꯨꯡꯗ ꯆꯪꯗꯕ ꯌꯥꯔꯣꯏꯕꯀꯣ꯫ ꯕꯤꯒꯨ, हो गया? ꯃꯣꯏ ꯍꯥꯟꯅ ꯊꯣꯛꯍꯜꯂꯒ ꯑꯩꯈꯣꯏꯁꯨ ꯇꯞ ꯊꯣꯛ ꯌꯥꯔꯦꯅꯦ꯫ ꯂꯥꯛꯑꯣ, ꯆꯠꯂꯁꯤ, ꯂꯥꯛꯑꯣ꯫ ꯑꯥꯎ, ꯌꯥꯔꯦ, ꯊꯧꯔꯣ꯫ ꯃꯣꯏꯒ ꯇꯨꯡꯗ ꯃꯥꯡ ꯊꯧꯔꯣ, ꯑꯩꯅ ꯃꯅꯤꯡ ꯊꯧꯔꯛꯑꯒꯦꯕ꯫ ꯀꯥꯟꯆꯤꯒ ꯇꯨꯡꯗ ꯃꯥꯡ ꯊꯧꯃꯤꯟꯅꯈ꯭ꯔꯣ꯫ ꯌꯦꯡꯗꯣ, ꯌꯦꯡꯗꯣ, ꯌꯦꯡꯗꯣ꯫ ꯌꯥꯕ ꯅꯠꯇ꯭ꯔꯣ? ꯆꯥꯒꯦ꯫ ꯕꯣ ꯆꯪꯍꯜꯂꯛꯑꯒꯦ꯫ ꯑꯧ, ꯑꯗꯩ ꯁꯣꯝꯗ ꯀꯩꯅꯣ ꯂꯣꯏꯗꯕ꯫ ꯆꯪꯕ ꯌꯥꯔꯦ꯫ ꯃꯥ ꯃꯩꯗꯣ ꯑꯝꯇ ꯃꯨꯊꯠꯄꯤꯔꯗꯤ꯫ ꯆꯪꯉꯒꯗꯤ ꯈꯨꯔꯨꯝꯕꯒꯤ ꯇꯧꯒꯗꯧꯗꯣ ꯁꯠ ꯁꯠ ꯇꯧꯁꯜꯂꯣꯕ꯫ यहाँ पर। हाँ, वहीं पर रख सकता है। ꯑꯗꯩ ꯍꯥꯟꯅ ꯈꯨꯔꯨꯝꯈꯤꯕ꯫ ꯑꯗꯣꯝꯗ ꯂꯥꯛꯀꯦ, ꯅꯣꯏ, ꯉꯥꯏꯈꯣ, ꯉꯥꯏꯈꯣ꯫ ꯍꯥꯟꯅ ꯇꯧꯊꯣꯛꯄꯅ ꯐꯠꯇ꯭ꯔꯣ? ꯃꯥꯅꯦ꯫ ꯃꯥꯅꯦ꯫ ꯀꯥꯏ ꯌꯧꯔꯒꯦ? ꯍꯥꯟꯅ ꯐꯩꯌꯦ꯫ ꯍꯣꯔꯦꯟ ꯑꯃꯨꯛ ꯍꯥꯏꯗꯤ ꯊꯦꯡꯅ ꯅꯝꯅꯤ꯫ ꯃꯣꯏꯒꯤ, ꯃꯥꯒꯤ ꯀꯩꯅꯣ, ꯔꯇꯤꯅꯥꯗꯣ ꯍꯥꯟꯅ ꯇꯧꯊꯣꯛꯄꯅ ꯐꯩꯌꯦꯕ꯫ ꯀꯣꯝꯃꯦꯕ꯫ ꯃꯣꯏꯒꯤꯔꯣ? ꯑꯧ꯫ ꯑꯧ, ꯆꯥꯛꯂꯨꯛ ꯊꯥꯔꯦ꯫ ꯆꯥꯛꯂꯨꯛ ꯊꯥꯔꯦ꯫ ꯆꯥꯛꯂꯨꯛ ꯊꯥꯔꯦꯕ꯫ ꯂꯥꯛꯑꯣ, ꯂꯥꯛꯑꯣ꯫ ꯑꯗꯨꯅ ꯃꯤꯁꯦ ꯈꯔ 200 ꯃꯌꯥꯗꯤ ꯑꯗꯨꯃꯥꯏꯅ ꯍꯥꯏꯌꯦꯗꯤ ꯍꯥꯏꯕꯅꯦꯕꯀꯣ꯫ ꯑꯗꯣ ꯃꯤꯁꯦ ꯉꯁꯤꯁꯦ ꯑꯩꯈꯣꯏ ꯌꯨꯝꯗꯨꯁꯨ, ꯑꯩꯈꯣꯏꯒꯤ ꯁꯥꯒꯩꯗꯁꯨ ꯎꯁꯣꯞ ꯑꯃ ꯇꯥꯕ ꯍꯥꯏꯇꯥꯔꯦꯀꯣ꯫ ꯑꯗꯣ ꯁꯤꯒꯤ ꯑꯩꯈꯣꯏ ꯀꯥꯒꯤ ꯃꯣꯏ ꯑꯅꯧꯕ ꯂꯩꯀꯥꯏꯗꯁꯨ, ꯊꯪꯅꯕꯗꯁꯨ ꯎꯁꯣꯞ ꯑꯃ ꯊꯣꯛꯑꯦꯌꯦꯀꯣ꯫ ꯑꯗꯨꯅ ꯃꯤꯁꯤꯡꯁꯦ ꯈꯔ ꯋꯥꯠꯇꯣꯔꯦ ꯀꯣ꯫ ꯑꯗꯨꯅ 120, 130꯫ ꯑꯗꯨꯅ 120, 130 ꯃꯨꯛ ꯊꯥꯗꯣꯔꯤ꯫ ꯄꯨꯈꯝ ꯀꯌꯥꯅꯣ? 120 ꯃꯌꯥ ꯊꯥꯒꯦ ꯍꯥꯏꯔ? ꯑꯥꯗ 109 ꯂꯩꯍꯧꯔꯦ꯫ ꯑꯗꯨꯅ 109 ꯂꯩꯍꯧꯔꯕꯅꯤꯅ ꯍꯦꯛꯇ ꯌꯥꯔꯣꯏꯀꯣ꯫ ꯍꯦꯛ ꯇꯥꯒꯦ ꯃꯇꯝꯗꯗꯤ꯫ ꯍꯥ? ꯀꯔꯤ? ꯑꯣ, ꯑꯗꯨꯗꯤ ꯏꯕꯦꯝꯆꯥꯗꯣ ꯀꯧꯔꯛꯑꯣ꯫ ꯏꯕꯦꯝꯆꯥ ꯂꯥꯛꯇ꯭ꯔꯤ꯫ ꯂꯥꯛꯈ꯭ꯔꯕꯅꯦ꯫ ꯀꯧꯔꯣ, ꯀꯧꯔꯣ, ꯀꯧꯔꯣ꯫ ꯑꯩ ꯀꯧꯔꯒꯦ, ꯑꯩ ꯀꯧꯔꯒꯦ꯫ ꯀꯧꯔꯣ, ꯀꯧꯔꯣ, ꯀꯧꯔꯣ꯫ ꯁꯣꯝꯗ ꯂꯥꯛꯑꯣ꯫ ꯐꯣꯟ ꯇꯧꯔꯨꯗ, ꯏꯃꯥ꯫ ꯅꯣꯏ ꯁꯤꯗ ꯐꯝꯃꯤꯟꯅꯔꯗꯤ ꯃꯊꯟꯇ ꯊꯥꯗꯣꯛꯑꯒ ꯆꯥꯎ ꯍꯥꯏꯗꯣꯏꯔꯕ? ꯑꯩꯗꯤ ꯐꯝꯃꯨꯔꯕꯅꯦ꯫ ꯀꯧꯔꯣ, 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 ꯀꯧꯔꯣ꯫ ꯕꯤꯕꯤꯟꯗꯤ? ꯕꯦꯕꯤꯟꯗꯤ ꯍꯥꯏꯗ ꯐꯝꯍꯧꯔꯦ, ꯃꯃꯟꯒ꯫ ꯃꯃꯟꯒ? ꯑꯣ, ꯌꯥꯔꯦ꯫ ꯚꯤꯗꯤꯑꯣ ꯊꯣꯔꯥ ꯁꯔꯅꯤ꯫ One, two, ꯑꯗꯨꯗꯤ ꯄꯨꯈꯝꯗꯣ ꯈꯥꯝꯃꯨꯀꯣ꯫ ꯑꯩ ꯁꯣꯝꯗ ꯀꯩꯅꯣꯝꯇ ꯅꯝꯃꯨꯒꯦ ꯁꯣꯝꯗ꯫ ꯈꯥꯝꯃꯨ, ꯀꯣ? ꯈꯥꯝꯃꯨ꯫ ꯈꯥꯝꯃꯨꯀꯣ꯫ ꯆꯠꯂꯣ ꯁꯣꯝ꯫ ꯀꯥꯟꯇꯤ, ꯑꯩꯈꯣꯏꯗꯤꯒ ꯀꯩꯅꯣꯒ ꯂꯥꯛꯑꯦ꯫ ꯑꯩꯈꯣꯏ ꯗꯤꯕꯤꯟꯒꯤ ꯑꯃꯁꯨ ꯈꯣ, ꯗꯤꯕꯤꯟꯒꯤ ꯑꯃꯁꯨ ꯈꯣ꯫ ꯂꯥꯛꯑꯣ, ꯂꯥꯛꯑꯣ꯫ ꯑꯕꯨꯡꯉꯣꯁꯨ꯫ ꯗꯤꯅꯦꯁꯁꯨ ꯐꯝꯃꯣ ꯂꯥꯛꯑꯣ, ꯑꯕꯨꯡꯉꯣ, ꯑꯥꯗ ꯆꯪꯉꯣ, ꯑꯥꯗ, ꯑꯥꯗ꯫ ꯑꯩ ꯐꯛ ꯂꯩꯇ꯭ꯔꯤꯅꯦ꯫ ꯑꯥꯗ ꯊꯥꯔꯕꯅꯦ꯫ ꯑꯗꯨꯝ ꯃꯈꯥꯗ ꯐꯝꯃꯁꯨ ꯌꯥꯔꯦ꯫ ꯇꯨ, ꯇꯨ꯫ ꯃꯊꯛ ꯂꯩ, ꯇꯨ, ꯕꯨꯡꯉꯣ꯫ ꯌꯥꯔꯕ? ꯕꯤꯁꯃꯥ, ꯆꯥꯛꯂꯨꯛꯁꯤꯡꯁꯦ ꯀꯩꯅꯣ ꯃꯊꯛꯇ ꯊꯥꯡꯒꯠꯂꯣꯃꯤ꯫ ꯊꯥꯡꯒꯠꯂꯣ, ꯊꯥꯡꯒꯠꯂꯣ꯫ ꯑꯩꯈꯣꯏ ꯃꯨꯅꯤꯁ ꯊꯥꯔꯛꯑꯒꯦ꯫ ꯑꯩꯗꯤ ꯐꯝꯃꯨꯔꯅꯦꯕ, ꯕꯤꯒꯣꯒ ꯑꯃꯨꯛ ꯆꯠꯈꯤꯗꯣꯏꯅꯤꯅ꯫ ꯊꯥꯡꯒꯠꯍꯜꯂꯣ꯫ ꯃꯨꯅꯤꯁ, ꯑꯁꯣꯝꯗ ꯆꯔꯨꯛ ꯈꯔ ꯂꯩꯍꯧꯔꯤꯌꯦ꯫ ꯑꯗꯨꯅꯦ ꯁꯤꯜꯂꯤꯁꯦ꯫ ꯑꯥꯎ, ꯆꯥꯗꯨꯅꯦ, ꯆꯥꯗꯨꯅꯦ꯫ ꯅꯪꯒꯤꯁꯤꯗ ꯈꯔ ꯏꯟꯊꯣꯛꯑꯣ, ꯈꯔ ꯆꯤꯜꯂꯦ ꯃꯥꯏꯁꯦ꯫ ꯈꯔ ꯏꯟꯊꯣꯛꯑꯣ ꯐꯝꯁꯦ꯫ ꯁ꯭ꯋꯥꯏꯗ ꯐꯝꯃꯤ ꯌꯥꯕ ꯅꯠꯇ꯭ꯔꯣ? ꯅꯪꯒꯤ 100 ꯊꯥꯡꯖꯔꯣ꯫ ꯊꯥꯡꯖꯜꯂꯣ꯫ ꯌꯥꯔꯦ, ꯆꯥꯔꯣ, ꯐꯝꯃꯣ ꯌꯥꯔꯦ꯫ ꯀꯩꯗꯧꯔꯒꯦ, ꯏꯕꯨꯡꯉꯣ? ꯑꯣ, ꯂꯧ, ꯂꯧ꯫ ꯑꯗꯨ ꯂꯩ, ꯇꯨ꯫ ꯆꯥꯔꯣ, ꯆꯥꯔꯣ, ꯕꯣꯔ ꯄꯤꯖꯔꯣ꯫ ꯕꯣꯔ ꯄꯤꯖꯔꯣ, ꯌꯥꯔꯦ꯫ ꯀꯩꯅꯥ ꯆꯥꯔꯣ, ꯀꯩꯅꯥ ꯆꯥꯔꯣ꯫ ꯏꯒꯨ, ꯁꯨꯔꯨ ꯀꯔꯣ꯫ ꯑꯦ, ꯑꯟꯇꯂꯤꯌꯥ ꯆꯥꯔꯣ꯫ ꯍꯧꯈ꯭ꯔꯦ꯫ ꯕꯣꯂꯥ, ꯆꯥ, ꯕꯣꯂꯥ꯫ ꯆꯥꯔꯣꯕ, ꯌꯥꯔꯦ꯫ ꯀꯥꯟꯆꯤ, ꯅꯪꯒꯤ ꯆꯥꯛꯇꯤ? ꯑꯗꯨꯝ ꯀꯥꯞ ꯂꯩꯔꯣ꯫ ꯄꯨꯔꯤ, ꯄꯨꯔꯤ, ꯄꯨꯔꯤ꯫ Don't worry, be happy. ꯀꯣꯟ, ꯀꯣꯟ, ꯀꯣꯟ꯫ ꯆꯥꯛ ꯊꯥꯗꯒꯦ꯫ ꯆꯥꯛ ꯂꯣꯏ ꯌꯥꯔꯅꯤ꯫ ꯆꯥꯛ ꯌꯥꯔꯅꯤ ꯑꯩꯁꯨ꯫ ꯌꯥꯕꯅꯤ ꯀꯥꯟꯆꯤ ꯅꯪꯒꯤ ꯆꯥꯛ꯫ ꯌꯥꯔꯦ꯫ ꯀꯅꯥꯅꯣ ꯃꯇꯟ ꯆꯥꯅꯤ ꯍꯥꯏꯕꯣ? ꯒꯨꯍꯥꯇꯤ ꯆꯠꯂꯒ ꯆꯥꯔꯨꯅꯤ ꯍꯥꯏꯕꯅꯤ, ꯁꯨꯝ ꯂꯛꯅꯔꯤꯅꯤ꯫ ꯑꯧ, ꯁꯔꯦꯡꯗꯣ ꯈꯤꯇꯪ ꯊꯥꯗꯔꯛꯄ ꯌꯥꯏ꯫ ꯔꯧ ꯃꯇꯨꯝ ꯑꯣꯏꯔꯁꯨ ꯌꯥꯏ꯫ ꯏꯇꯥꯎꯗꯣ꯫ ꯍꯥꯎꯕ ꯄꯨꯡ꯫ ओए, बेमा। बेमा। कैसा है? कैसा है? पेट भर के तो खा लिया ना? शाम तक चल जाएगा। नहीं तो थोड़ी देर के बाद पेट में घुस, घुस, घुस। ꯑꯦ, ꯊꯤꯔꯣ꯫ ꯀꯩꯗꯧꯕꯒꯦ? ꯅꯪ ꯈꯥꯕꯩ ꯑꯅꯤ ꯍꯥꯞꯄꯤꯗꯨꯗꯤ? ꯍꯥ? ꯈꯥꯕꯩ ꯑꯅꯤ ꯍꯥꯞꯄꯤꯗꯨꯗꯤ ꯅꯪ? ꯆꯥꯛꯀꯧꯕ ꯂꯣꯏꯔꯦ ꯀꯣ꯫ ꯆꯥꯛ ꯏꯟꯖꯥꯡ ꯌꯥꯝ ꯍꯥꯎꯋꯤ꯫ ꯍꯥꯎꯕ ꯇꯥꯏꯀꯦ? ꯍꯥꯎꯋꯤ, ꯍꯥꯎꯋꯤ꯫ ꯑꯩꯈꯣꯏ ꯊꯣꯏꯕꯤ ꯆꯪꯉꯛꯑꯕ? ꯆꯪꯉꯦ꯫ ꯍꯥꯎꯔꯕ ꯁꯤꯁꯦ? ꯍꯥꯎꯔꯕ? ꯍꯥꯎꯋꯦ꯫ ꯑꯩꯒ ꯆꯥꯈ꯭ꯔꯦ꯫ ꯀꯣꯏꯆꯦꯟ ꯆꯦꯜꯂꯦ, ꯑꯗꯨꯝ ꯊꯣꯛꯈꯤꯕꯅꯦ꯫ खाना अच्छा है ना? मिर्ची? ꯁꯔꯦꯡ ꯂꯩꯈ꯭ꯔꯦ꯫ ꯑꯍꯥꯟꯕ ꯂꯥꯛꯄ ꯀꯩ ꯍꯥꯏꯕꯗ, "ꯁꯔꯦꯡ ꯈꯔ ꯍꯥꯞꯄꯝꯃꯣ" ꯗꯦꯕꯤꯅ ꯍꯥꯏꯅꯦ꯫ ꯑꯩ ꯅꯣꯡꯃ ꯏꯆꯥꯅꯨꯄꯥꯅ꯫ ꯍꯥꯞꯄꯝꯅꯦꯕꯀꯣ꯫ ꯑꯩ ꯉꯁꯤ ꯑꯅꯤꯔꯛ ꯀꯩ ꯍꯧꯗ ꯂꯥꯛꯏꯗꯣ? ꯊꯦꯡꯅ ꯂꯥꯛꯏꯗꯣ ꯀꯩꯒꯤꯅꯣ? ꯆꯥ ꯌꯥꯎꯋꯦ꯫ ꯍꯌꯦꯡ ꯀꯌꯥꯗꯤ ꯄꯥꯏ ꯂꯩꯕ? ꯑꯩꯗꯤ ꯀꯩꯝ ꯌꯧꯔꯦ꯫ ꯑꯩ ꯊꯥꯗꯔꯝꯃ, ꯑꯃ ꯊꯥꯗꯔꯝꯃ, ꯊꯥꯗꯔꯝꯃ, ꯑꯩ ꯌꯨꯝꯗ ꯀꯥꯏꯗꯅꯣ? ꯗꯤꯂꯤꯞꯀꯤ ꯃꯆꯥꯅꯨꯄꯥ ꯑꯇꯣꯝꯕꯗꯨꯅꯤ꯫ ꯈꯪꯗꯣꯏꯁꯦ꯫ ꯑꯁ, ꯂꯣꯏꯔꯦꯍꯦ꯫ ꯍꯥ? ꯁꯤ ꯃꯁꯛ ꯈꯪꯗꯣꯏꯅꯦ ꯑꯩꯅ꯫ ꯑꯁꯤꯕꯨꯗꯤ ꯈꯪꯕ꯫ ꯑꯁꯤꯒꯤ ꯃꯌꯥꯝꯕꯅꯤꯅꯦ ꯑꯩꯅ꯫ ꯂꯩꯁꯥꯕꯤꯅ ꯇꯧꯕ ꯃꯥꯜꯂꯦ꯫ ꯑꯩ ꯃꯁꯛ ꯈꯪꯉꯛꯇ꯭ꯔꯤ꯫ ꯑꯩ ꯃꯁꯛ ꯈꯪꯉꯛꯇ꯭ꯔꯤ꯫ ꯑꯩ ꯀꯥꯏ ꯌꯧꯗꯣꯏꯅꯣ ꯑꯗꯨ? ꯑꯩꯈꯣꯏ ꯃꯥꯅ ꯇꯧꯔꯛꯑꯅꯤ ꯍꯥꯏꯌꯦ, ꯑꯩꯈꯣꯏ ꯃꯥꯅ꯫ ꯍꯥꯎ, ꯀꯥꯏꯗꯅꯣ ꯅꯪ ꯀꯧꯔꯤꯗꯣ? ꯁꯨꯁꯤꯂꯥ꯫ ꯑꯩ ꯃꯊꯛ ꯀꯥꯒꯅꯨ, ꯇꯥꯅꯤ꯫ ꯂꯩꯁꯥꯕꯤ ꯁꯤꯜꯂꯣꯌꯣ, ꯃꯣꯏ ꯃꯊꯛ ओके, 10 15 निमिष। तुम्हारा मर्जी में दे देना, ठीक है? कंपल्सरी। मेरा बात मत सुनो, सब लोग। बस, बस, हो गया। पहला ये ले लो, ले लो। पहले वो ले लो। ꯁꯤ ꯁꯥꯠꯇꯣꯛꯑꯣ꯫ ꯑꯗꯨ ꯉꯥꯛꯇ ꯄꯥꯏꯌꯣꯕ꯫ ꯃꯈꯨꯠꯇ ꯍꯥꯞꯄꯤꯌꯨ꯫ ꯅꯣꯏ ꯑꯍꯨꯝ ꯈꯣꯏꯔꯝꯃꯣ꯫ ꯌꯥꯔꯦ, ꯑꯣꯀꯦ, ꯑꯣꯀꯦ꯫ ꯈꯣꯏꯔꯝꯃꯣ, ꯅꯣꯏ ꯑꯍꯨꯝ ꯈꯣꯏꯔꯝꯃꯣ꯫ ꯈꯣꯏꯔꯝꯃꯣ, ꯈꯣꯏꯔꯝꯃꯣ꯫ ꯌꯥꯔꯦ, ꯍꯧꯒꯠꯂꯣ꯫ उसके बाद दे दो। ओ, दे दो। दे दो। दे दो, दे दो। दे दो। ꯁꯤ ꯅꯪ ꯃꯌꯥꯏ ꯊꯝꯃꯣ, ꯅꯪ ꯂꯧ꯫ ꯃꯌꯥꯏꯗ꯫ ꯑꯣ꯫ ꯁꯥꯠꯇꯣꯛꯄ ꯈꯣꯏꯔꯝꯃꯣ꯫ मुर्गी ले लो और खा लो। ꯁꯤ ꯑꯝꯇ ꯄꯤꯍꯧꯈꯤꯒꯦ꯫ ꯁꯤ ꯂꯣꯏꯔꯒ꯫ ꯃꯣꯏ ꯂꯣꯏꯔꯒ ꯑꯗꯨꯅ ꯅꯪꯒꯤ ꯇꯔꯞꯇ ꯑꯩ ꯌꯥꯔꯦ꯫ ꯌꯥꯔꯦ, ꯅꯣꯏ ꯍꯧꯒꯠ ꯌꯥꯔꯦ꯫ ꯆꯥꯛꯀꯧꯕ ꯂꯣꯏꯔꯦ, ꯑꯗꯨꯒ ꯃꯣꯏ ꯍꯣꯇꯦꯜꯗ ꯊꯝꯕꯤꯔꯝꯃꯦ꯫ ꯑꯗꯨꯒ ꯑꯃꯨꯛ ꯁꯤꯒꯤ ꯒꯥꯔꯂꯤꯛ ꯕꯨꯖꯤꯌꯥꯁꯦ ꯆꯥꯅꯤꯡꯉꯦꯅ ꯁꯤꯒꯤ ꯒꯥꯔꯂꯤꯛ ꯕꯨꯖꯤꯌꯥꯁꯦ ꯑꯃꯨꯛ ꯊꯤꯕ ꯑꯃꯨꯛ ꯊꯣꯛꯂꯛꯏꯌꯦ꯫ ꯐꯪꯗꯤ ꯐꯪꯉꯦ ꯁꯤꯗ ꯁꯤꯅꯀꯣ, ꯁ꯭ꯋꯥꯏ ꯀꯩꯁꯥꯝꯄꯥꯠ ꯁ꯭ꯋꯥꯏꯗ ꯗꯨꯀꯥꯟ ꯂꯣꯏꯅ ꯑꯃꯨꯛ ꯍꯪꯕꯗ ꯐꯪꯗꯕ ꯍꯥꯏꯇꯥꯔꯦ꯫ ꯑꯗꯨꯅ ꯄꯦꯀꯦꯠ ꯃꯔꯤꯗꯤ ꯄꯣꯔꯛꯑꯦ꯫ ꯑꯗꯣ ꯃꯣꯏꯗ ꯆꯟꯗꯣꯏꯔꯥ ꯆꯜꯂꯣꯏꯗ꯭ꯔꯗꯤ ꯈꯪꯗ꯭ꯔꯦ꯫ ꯃꯣꯏ ꯑꯣꯚꯔꯋꯦꯠ ꯑꯣꯏꯗꯣꯔꯦ ꯀꯥꯟꯅꯗꯤ ꯍꯥꯏꯍꯧꯕꯅꯦꯕꯀꯣ ꯃꯣꯏꯒꯤ ꯂꯒꯦꯖꯇꯣ꯫ ꯊꯧꯔꯣꯍꯦ, ꯊꯧꯔꯣꯍꯦ꯫ ꯍꯣꯇꯦꯜꯗ ꯊꯥꯗꯕꯤꯔꯝꯃꯦ ꯀꯣ꯫ ꯑꯗꯨꯅ 5 ꯃꯤꯅꯤꯠ 20ꯒꯤ ꯐ꯭ꯂꯥꯏꯠꯅꯤ, 4 ꯈꯔ ꯍꯦꯜꯂꯞꯇ ꯃꯣꯏ ꯊꯣꯛꯀꯦ ꯍꯥꯏꯔꯦ꯫ ꯑꯗꯨꯅ ꯁꯤꯒꯤ ꯃꯣꯟꯗꯨꯝ ꯅꯨꯡꯁꯤꯗꯤ, ꯁꯤꯗꯤ ꯃꯣꯏ ꯂꯒꯦꯖ ꯑꯣꯚꯔꯋꯦꯠ ꯑꯣꯏꯔꯦꯕꯀꯣ ꯌꯥꯝꯅ, ꯍꯥꯏꯗꯤ ꯑꯣꯚꯔꯋꯦꯠ ꯑꯣꯏꯕ ꯃꯊꯛꯇ ꯂꯒꯦꯖꯁꯨ ꯁꯨꯗ꯭ꯔꯕꯗꯨꯅ ꯁꯤꯁꯦ ꯑꯃꯨꯛ ꯀꯣꯔꯤꯌꯔꯗ ꯑꯣꯏꯅ ꯊꯥꯕꯤꯔꯒꯦ꯫ ꯑꯗꯨꯅ ꯏꯕꯥꯅꯤ ꯌꯨꯝꯗ ꯍꯜꯂꯨꯔꯒ ꯗ꯭ꯔꯦꯁ ꯅꯨꯡ ꯍꯣꯡꯗꯣꯛꯑꯒ ꯑꯃꯨꯛ ꯃꯣꯏ ꯄꯤꯛꯑꯞ ꯇꯧꯔꯒ ꯑꯦꯌꯥꯔꯄꯣꯔꯠꯇ ꯑꯃꯨꯛ ꯊꯥꯗꯕꯤꯔꯨꯔꯒꯦꯀꯣ꯫ ꯁꯤꯁꯦ ꯑꯁꯣꯝꯗ ꯑꯣꯏꯅ ꯆꯠꯂꯁꯤ, ꯒꯥꯔꯤ ꯌꯥꯝ ꯀꯨꯡꯉꯦ꯫ ꯑꯗꯨꯅꯤꯀꯣ꯫ ꯑꯗꯨꯅ ꯃꯌꯥꯝ, ꯑꯩ ꯉꯁꯤ ꯕ꯭ꯂꯣꯒꯁꯦ ꯃꯇꯥꯡꯗ ꯂꯣꯏꯁꯤꯟꯖꯔꯒꯦ꯫ ꯑꯩꯒꯤ ꯕ꯭ꯂꯣꯒꯁꯤ ꯄꯥꯝꯕ ꯊꯣꯛꯑꯒꯗꯤ ꯂꯥꯏꯛ ꯇꯧꯕꯤꯔꯝꯃꯣ, ꯁꯤꯌꯔ ꯇꯧꯕꯤꯌꯣ, ꯑꯅꯧꯕ ꯚ꯭ꯌꯨꯋꯔꯁ ꯑꯣꯏꯕꯤꯔꯒꯅ ꯁꯕꯁꯀ꯭ꯔꯥꯏꯕ ꯇꯧꯕꯤꯔꯝꯃꯣꯀꯣ꯫ ꯅꯨꯡꯁꯤ ꯆꯥꯟꯅ ꯐꯖꯅ ꯂꯩꯕꯤꯌꯣ꯫ So please be safe and be healthy. Bye bye. Ciao.